ꯑꯜꯍꯥꯖ MD ꯑꯂꯤꯃꯨꯗꯤꯟ ꯃꯦꯃꯣꯔꯤꯌꯦꯜ ꯄꯕ꯭ꯂꯤꯛ ꯆꯦꯔꯤꯇꯦꯕꯜ ꯇ꯭ꯔꯁꯅ ꯁꯤꯟꯗꯨꯅ ꯃꯃꯥ ꯂꯩꯕꯥꯛꯀꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯅꯨꯃꯤꯠ ꯄꯥꯂꯟ ꯊꯧꯔꯝ ꯉꯁꯤ ꯂꯤꯂꯣꯡ ꯇꯨꯔꯦꯜ ꯑꯍꯟꯕꯤꯗ ꯂꯩꯕ ꯂꯩꯈꯤꯗ꯭ꯔꯕ ꯍꯥꯟꯅꯒꯤ ꯆꯤꯐ ꯃꯤꯅꯤꯁꯇꯔ ꯑꯂꯤꯃꯨꯗꯤꯟꯒꯤ ꯌꯨꯝꯗ ꯄꯥꯡꯊꯣꯛꯈ꯭ꯔꯦ꯫ ꯃꯇꯝ ꯀꯨꯏꯅ ꯃꯃꯥ ꯂꯩꯕꯥꯛ ꯅꯤꯡꯕ ꯑꯊꯧꯕꯁꯤꯡꯕꯨ ꯅꯤꯡꯁꯤꯡꯕꯒꯤ ꯄꯥꯂꯟ ꯇꯧꯍꯟꯗꯅ ꯂꯥꯛꯄꯗꯒꯤ ꯃꯅꯤꯄꯨꯔꯅ ꯑꯍꯥꯟꯕ ꯁ꯭ꯇꯦꯠꯍꯨꯗ ꯐꯪꯂꯕ ꯃꯇꯨꯡꯗ ꯂꯝꯗꯝ ꯑꯁꯤꯒꯤ ꯑꯍꯥꯟꯕ ꯆꯤꯐ ꯃꯤꯅꯤꯁꯇꯔ ꯑꯣꯏꯈꯤꯕ ꯍꯥꯟꯅꯒꯤ ꯆꯤꯐ ꯃꯤꯅꯤꯁꯇꯔ ꯑꯂꯤꯃꯨꯗꯤꯟꯅ ꯑꯊꯤꯡꯕ ꯀꯌꯥꯕꯨ ꯇꯨꯡꯑꯣꯏꯅꯗꯨꯅ ꯑꯃꯨꯛ ꯍꯟꯅ ꯑꯊꯧꯕꯁꯤꯡꯒꯤ ꯅꯨꯃꯤꯠ ꯄꯥꯂꯟ ꯇꯧꯔꯛꯈꯤꯕ ꯑꯗꯨꯕꯨ ꯅꯤꯡꯁꯤꯡꯕꯒꯤ ꯊꯧꯔꯝꯒ ꯂꯣꯏꯅꯅ ꯄꯥꯡꯊꯣꯛꯈꯤꯕ ꯊꯧꯔꯝ ꯑꯗꯨꯗ ꯕꯤꯔ ꯇꯤꯀꯦꯟꯗ꯭ꯔꯖꯤꯠ, ꯊꯪꯒꯥꯜ ꯖꯦꯅꯦꯔꯦꯜ, ꯍꯥꯟꯅꯒꯤ ꯆꯤꯐ ꯃꯤꯅꯤꯁꯇꯔ ꯑꯂꯤꯃꯨꯗꯤꯟ ꯑꯃꯗꯤ ꯂꯩꯈꯤꯗ꯭ꯔꯕ ꯍꯥꯟꯅꯒꯤ MP ꯌꯨꯝꯅꯥꯝ ꯌꯥꯏꯃꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯗ ꯍꯥꯟꯅꯒꯤ ꯃꯤꯅꯤꯁꯇꯔ ꯑꯣ ꯖꯣꯏ ꯁꯤꯡꯅ ꯆꯤꯐ ꯒꯦꯁ꯭ꯠ, ꯍꯥꯟꯅꯒꯤ ꯃꯤꯅꯤꯁꯇꯔ ꯑꯜꯍꯥꯖ MD ꯑꯂꯥꯎꯗꯤꯟꯅ ꯄ꯭ꯔꯁꯤꯗꯦꯟꯠ, MPTC ꯄꯥꯡꯒꯩꯒꯤ ꯑꯦꯁꯤꯁꯇꯦꯟꯠ ꯗꯤꯔꯦꯛꯇꯔ ꯑꯜꯍꯥꯖ MD Abul Kalam MPSꯅ special ꯒꯦꯁ꯭ꯠ, ꯂꯤꯂꯣꯡ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯀꯦꯌꯔꯇꯦꯀꯔ ꯆꯦꯌꯔꯄꯔꯁꯟ ꯃꯤꯁꯇ꯭ꯔꯦꯁ ꯏꯕꯦꯝꯆꯥ, ꯃꯣꯏꯔꯥꯡ ꯀꯣꯂꯦꯖꯀꯤ ꯄ꯭ꯔꯤꯟꯁꯤꯄꯥꯜ ꯗꯣꯛꯇꯔ ꯔꯍꯩꯖꯨꯗꯤꯟ ꯁꯦꯈ, ꯗꯤꯔꯦꯛꯇꯣꯔꯦꯠ ꯑꯣꯐ ꯑꯥꯌꯨꯁ ꯂꯝꯐꯦꯜꯒꯤ ꯖꯣꯏꯟꯠ ꯗꯤꯔꯦꯛꯇꯔ ꯗꯣꯛꯇꯔ ꯅꯥꯖꯤꯌꯥ ꯍꯁꯟ, ꯅꯣꯅꯦꯒꯤ SDO BDO MD ꯖꯤꯌꯣꯔ ꯔꯦꯍꯃꯟ, Water Resources and Fisheries Departmentꯀꯤ joint secretary MD ꯏꯁꯃꯥꯠ ꯈꯥꯟ ꯑꯃꯗꯤ ꯔꯤꯇꯥꯌꯔꯗ ꯂꯥꯏꯕ꯭ꯔꯦꯔꯤꯌꯟ ꯑꯜꯍꯥꯖ MD ꯁꯩꯌꯗ ꯑꯍꯃꯗꯅ ꯒꯦꯁ꯭ꯠ ꯑꯣꯐ ꯑꯣꯅꯔꯁꯤꯡ ꯑꯣꯏꯅ ꯁꯔꯨꯛ ꯌꯥꯈꯤ꯫ ꯍꯥꯟꯅꯒꯤ ꯃꯤꯅꯤꯁꯇꯔ ꯑꯣ ꯖꯣꯏ ꯁꯤꯡꯅ ꯐꯣꯡꯗꯣꯛꯈꯤꯕꯗ, ꯏꯪ ꯀꯨꯝꯖꯥ ꯏꯪ 1891ꯒꯤ ꯑꯣꯒꯁ 13ꯗ ꯏꯃꯥ ꯂꯩꯕꯥꯛ ꯃꯅꯤꯄꯨꯔꯒꯤꯗꯃꯛꯇ ꯕꯤꯔ ꯇꯤꯀꯦꯟꯗ꯭ꯔꯖꯤꯠ ꯑꯃꯗꯤ ꯊꯪꯒꯥꯜ ꯖꯦꯅꯦꯔꯦꯜꯅ ꯅꯣꯛꯅ ꯅꯣꯛꯅ ꯐꯥꯔꯁꯤꯒꯤ ꯁꯒꯥꯏꯗ ꯀꯥꯗꯨꯅ ꯊꯋꯥꯏꯅ ꯄꯣꯟꯊꯥ ꯄꯤꯈꯤꯕꯗ ꯅꯠꯇꯅ, ꯏꯃꯥ ꯂꯩꯕꯥꯛꯀꯤꯗꯃꯛꯇ ꯑꯊꯧꯕ ꯀꯌꯥꯅ ꯊꯋꯥꯏꯅ ꯄꯣꯟꯊꯥ ꯄꯤꯈꯤ꯫ ꯑꯗꯨꯕꯨ ꯏꯪ ꯀꯨꯝꯖꯥ ꯏꯪ 1891ꯗꯒꯤ ꯍꯧꯗꯨꯅ ꯑꯊꯧꯕꯁꯤꯡꯕꯨ ꯅꯤꯡꯁꯤꯡꯗꯨꯅ ꯑꯃꯗꯤ ꯏꯀꯥꯏ ꯈꯨꯝꯅꯕ ꯎꯠꯄꯗ ꯑꯊꯤꯡꯕ ꯊꯝꯂꯛꯈꯤ꯫ ꯂꯩꯈꯤꯗ꯭ꯔꯕ RK ꯃꯣꯙꯨꯁꯨꯗꯣꯟꯒꯤ ꯐꯦꯃꯤꯂꯤ ꯅꯠꯇ꯭ꯔꯒ ꯄꯦꯟ ꯃꯅꯤꯄꯨꯔ ꯌꯨꯊ ꯂꯤꯒꯅ ꯂꯅꯥꯏ ꯑꯣꯏꯅ ꯃꯣꯡꯐꯝꯗ ꯂꯩ ꯈꯔ ꯀꯠꯄ ꯅꯠꯇꯅ ꯑꯊꯧꯕꯁꯤꯡꯗ ꯏꯀꯥꯏ ꯈꯨꯝꯅꯕ ꯎꯠꯄ ꯉꯝꯅꯈꯤꯗꯦ꯫ ꯑꯗꯨꯕꯨ ꯌꯥꯝꯅ ꯂꯥꯏꯕꯛ ꯐꯕꯗꯤ ꯏꯪ ꯀꯨꯝꯖꯥ ꯏꯪ 1972ꯗ ꯃꯅꯤꯄꯨꯔꯅ ꯁ꯭ꯇꯦꯠꯍꯨꯗ ꯐꯪꯂꯕ ꯃꯇꯨꯡꯗ ꯑꯍꯥꯟꯕ ꯆꯤꯐ ꯃꯤꯅꯤꯁꯇꯔ ꯑꯣꯏꯈꯤꯕ ꯍꯥꯟꯅꯒꯤ ꯆꯤꯐ ꯃꯤꯅꯤꯁꯇꯔ ꯑꯂꯤꯃꯨꯗꯤꯟꯅ ꯑꯊꯤꯡꯕ ꯀꯌꯥꯒꯤ ꯃꯔꯛꯇ ꯑꯩꯈꯣꯏꯒꯤ ꯑꯊꯧꯕꯁꯤꯡꯒꯤ ꯅꯨꯃꯤꯠ ꯄꯥꯡꯊꯣꯛꯀꯗꯕꯅꯤ, ꯃꯈꯣꯏꯒꯤ ꯃꯣꯡꯐꯝꯗ ꯂꯩ ꯀꯠꯀꯗꯕꯅꯤ ꯍꯥꯏꯅ ꯑꯍꯥꯟꯕ ꯑꯣꯏꯅ ꯑꯊꯧꯕꯁꯤꯡꯒꯤ ꯅꯨꯃꯤꯠ ꯄꯥꯂꯟ ꯄꯥꯡꯊꯣꯛꯄ ꯍꯧꯔꯛꯈꯤ꯫ ꯃꯇꯝ ꯑꯗꯨꯗ ꯚꯥꯔꯠꯀꯤ ꯍꯣꯝ ꯃꯤꯅꯤꯁꯇꯔꯅ ꯑꯏꯕ ꯆꯦꯔꯣꯜ ꯊꯥꯔꯛꯇꯨꯅ ꯑꯊꯤꯡꯕ ꯊꯝꯂꯛꯈꯤ꯫ ꯑꯗꯨꯕꯨ ꯍꯥꯟꯅꯒꯤ ꯆꯤꯐ ꯃꯤꯅꯤꯁꯇꯔꯅ ꯆꯦꯔꯣꯜ ꯑꯗꯨꯕꯨ ꯃꯈꯨꯠꯅ ꯁꯨꯔꯨ ꯁꯨꯔꯨ ꯅꯣꯏꯁꯤꯜꯂꯒ ꯍꯨꯟꯗꯣꯛꯈꯤ꯫ ꯃꯇꯝ ꯑꯗꯨꯒꯤ ꯆꯤꯐ ꯁꯦꯀ꯭ꯔꯦꯇꯔꯤꯅꯁꯨ ꯑꯅꯧꯕ ꯂꯩꯉꯥꯛ ꯂꯥꯛꯄꯒ ꯃꯣꯡꯐꯝꯗ ꯆꯠꯄ ꯍꯥꯏꯕ ꯑꯁꯤ ꯎ ꯃꯪꯒꯣꯜꯅꯤ, ꯆꯠꯄꯤꯒꯅꯨ ꯍꯥꯏꯖꯈꯤ꯫ ꯑꯗꯨꯕꯨ ꯍꯥꯟꯅꯒꯤ ꯆꯤꯐ ꯃꯤꯅꯤꯁꯇꯔꯅ ꯑꯩꯒꯤ ꯏꯃꯥ ꯏꯄꯥ ꯑꯊꯧꯕꯁꯤꯡꯒꯤ ꯃꯣꯡꯐꯝꯗ ꯆꯠꯄꯗꯤ ꯎ ꯃꯪꯒꯣꯜ ꯅꯠꯇꯦ, ꯁꯔꯒ ꯆꯠꯀꯗꯧꯔꯤꯕꯅꯤ꯫ ꯑꯊꯧꯕꯁꯤꯡꯒꯤ ꯅꯨꯃꯤꯠ ꯄꯥꯡꯊꯣꯛꯇꯨꯅ ꯃꯈꯣꯏꯒꯤ ꯃꯣꯡꯐꯝꯗ ꯂꯩ ꯀꯠꯇꯨꯅ ꯏꯀꯥꯏ ꯈꯨꯝꯅꯕ ꯎꯠꯀꯗꯕꯅꯤ ꯍꯥꯏꯅ ꯅꯝꯐꯨꯗ ꯅꯨꯃꯤꯠ ꯄꯥꯂꯟ ꯑꯁꯤ ꯄꯥꯡꯊꯣꯛꯄ ꯍꯧꯔꯛꯈꯤꯕꯅꯤ ꯍꯥꯏꯈꯤ꯫ ꯐꯥꯁꯤꯒꯤ ꯊꯒꯥꯏꯗ ꯑꯩꯈꯣꯏꯒꯤ ꯀꯥꯗꯅ ꯃꯄꯨꯟꯁꯤ ꯆꯠꯈ꯭ꯔꯕ ꯕꯤꯔ ꯇꯤꯀꯦꯟꯗ꯭ꯔꯖꯤꯠ ꯑꯃꯗꯤ ꯊꯪꯒꯥꯜ ꯖꯦꯅꯦꯔꯦꯜ ꯑꯃꯗꯤ ꯑꯊꯧꯕ ꯃꯌꯥꯝꯗ ꯑꯩꯈꯣꯏ ꯃꯌꯥꯝꯅ ꯂꯩ ꯀꯠꯄ ꯂꯣꯏꯅ ꯂꯣꯏꯅꯅ ꯍꯥꯏꯔꯤꯕ ꯑꯊꯧꯕꯁꯤꯡ ꯑꯁꯦ ꯃꯁꯤꯒꯤ ꯃꯔꯩꯕꯥꯛ ꯃꯔꯝꯗꯝ ꯑꯃꯁꯨꯡ ꯑꯊꯧꯕꯕꯨ ꯂꯥꯠꯆꯕ, ꯃꯥꯒꯤ ꯃꯔꯝꯗꯝꯕꯨ ꯅꯨꯡꯁꯤꯖꯕ, ꯃꯗꯨꯒꯤ ꯑꯆꯧꯕ ꯄꯦꯇ꯭ꯔꯣꯇꯤꯖꯝ, ꯃꯔꯩꯕꯥꯛ ꯅꯤꯡꯕ ꯍꯥꯏꯕꯗꯨꯒꯤ ꯋꯥꯈꯜꯂꯣꯟꯗꯣ ꯎꯕꯗ ꯃꯅꯤꯄꯨꯔꯗ ꯍꯧꯖꯤꯛ ꯂꯩꯔꯤꯕ ꯊꯪꯒꯥꯜ ꯖꯦꯅꯦꯔꯦꯜ ꯑꯃꯁꯨꯡ ꯕꯤꯔ ꯇꯤꯀꯦꯟꯗ꯭ꯔꯖꯤꯠ ꯃꯣꯡꯐꯝꯗ ꯑꯩꯈꯣꯏ ꯄꯥꯟ ꯃꯅꯤꯄꯨꯔ ꯌꯨꯠ ꯂꯤꯒ ꯅꯠꯇ꯭ꯔꯒ ꯑꯥꯔ ꯀꯦ ꯃꯣꯗꯨꯁꯅꯥ ꯍꯣꯏꯒꯤ ꯐꯦꯃꯤꯂꯤꯅ ꯁꯨꯝ ꯀꯔꯤꯒꯨꯝꯕ ꯈꯔ ꯌꯥꯝꯅ ꯂꯅꯥꯏ ꯑꯣꯏꯅ ꯀꯠꯄ ꯅꯠꯇꯅ ꯀꯅꯥꯝꯇꯅ ꯐꯣꯡꯅ ꯃꯗꯣ ꯑꯩꯈꯣꯏꯒꯤ ꯀꯠꯄ ꯌꯥꯕꯒꯤ ꯊꯧꯔꯥꯡ ꯂꯩꯔꯝꯗꯦ꯫ ꯑꯗꯨꯕꯨ ꯂꯥꯏꯕꯛ ꯐꯕꯗꯒꯤ ꯍꯥꯏꯕ ꯇꯥꯏ, 1972ꯗ ꯃꯍꯃꯗ ꯑꯂꯤꯃꯨꯗꯤꯟꯅ ꯂꯨꯆꯤꯡꯕ, ꯃꯍꯥꯛꯅ ꯂꯨꯆꯤꯡꯕ ꯆꯤꯐ ꯃꯤꯅꯤꯁꯇꯔ ꯑꯣꯏꯕ ꯌꯨꯅꯥꯏꯇꯦꯗ ꯂꯦꯖꯤꯁꯂꯦꯆꯔ ꯐ꯭ꯔꯟꯠꯀꯤ ꯒꯚꯔꯟꯃꯦꯟꯠꯗꯨꯅ ꯍꯥꯏꯔꯤꯕ 13 ꯑꯥꯒꯁꯁꯦ ꯃꯁꯤꯗ ꯃꯍꯥꯛꯅ 13 ꯑꯥꯒꯁ ꯍꯥꯏꯔꯤꯕ ꯅꯨꯃꯤꯠꯁꯦ ꯃꯁꯤ ꯁꯨꯇꯤ ꯂꯥꯎꯊꯣꯛꯑꯒ ꯂꯩ ꯀꯠꯈꯤ꯫ ꯂꯩ ꯀꯠꯄꯒꯤ ꯊꯧꯔꯥꯡꯗꯣ ꯃꯗꯨ ꯇꯧꯔꯕ ꯀꯥꯟꯗ ꯃꯇꯝ ꯑꯗꯨꯒꯤ ꯚꯥꯔꯠꯀꯤ ꯍꯣꯝ ꯃꯤꯅꯤꯁꯇꯔꯅ ꯑꯩꯈꯣꯏ ꯍꯥꯏꯔꯤꯕ ꯑꯩꯈꯣꯏꯒꯤ ꯇꯤꯀꯦꯟꯗ꯭ꯔꯖꯤꯠ, ꯊꯪꯒꯥꯜ ꯖꯦꯅꯦꯔꯦꯜ, ꯑꯗꯨꯒ ꯃꯅꯤꯄꯨꯔꯒꯤ ꯑꯊꯧꯕꯁꯤꯡꯒꯤ ꯃꯣꯡꯐꯝꯗ ꯂꯩꯁꯨ ꯀꯠꯇꯅ ꯃꯗꯨ ꯑꯩꯈꯣꯏꯒꯤ ꯀꯔꯤ ꯍꯥꯏꯅꯤ, ꯂꯩꯁꯨ ꯀꯠꯄꯒꯤ ꯊꯧꯔꯝ ꯄꯥꯡꯊꯣꯛꯄꯗꯨ ꯌꯥꯔꯣꯏ ꯍꯥꯏꯅ ꯊꯤꯡꯉꯤ꯫ ꯑꯩꯈꯣꯏ ꯃꯌꯥꯝ ꯄꯨꯝꯅꯃꯛꯅ ꯇꯥꯔꯤꯕꯗꯨꯅꯤ꯫ ꯑꯗꯨꯕꯨ ꯑꯩꯃꯛꯇꯤ ꯃꯇꯝꯗ ꯑꯩꯅ ꯀꯥꯕꯁꯤ 1974ꯗ ꯀꯥꯕꯅꯤ, ꯃꯗꯨ 72ꯒꯤ ꯑꯥꯒꯁꯀꯤ ꯇꯥꯡ 13ꯗꯅꯤ꯫ ꯑꯗꯨꯒ ꯗꯤꯇꯦꯜ ꯃꯗꯨꯒꯤ ꯁꯤꯟꯗꯨꯗꯤ ꯑꯩꯃꯛꯇꯤ ꯎꯕ ꯅꯠꯇꯦ, ꯑꯗꯨꯕꯨ ꯑꯩꯈꯣꯏꯅ ꯂꯣꯏꯅꯕꯗ ꯑꯩꯈꯣꯏꯅ ꯉꯁꯤ ꯑꯊꯧꯕ ꯇꯤꯀꯦꯟꯗ꯭ꯔꯖꯤꯠ, ꯊꯪꯒꯥꯜ ꯖꯦꯅꯔꯦꯜ, ꯃꯅꯤꯄꯨꯔꯒꯤ ꯑꯊꯧꯕ ꯃꯌꯥꯝ, ꯑꯩꯈꯣꯏꯅ ꯏꯔꯥꯠ ꯄꯨꯖꯥ ꯇꯧꯕꯗ ꯊꯧꯔꯝ ꯑꯁꯤꯕꯨ ꯍꯧꯗꯣꯛꯑꯝꯃꯤꯕ ꯃꯍꯃꯗ ꯑꯂꯤꯃꯨꯗꯤꯟ ꯑꯃꯁꯨꯡ ꯅꯨꯃꯤꯠ ꯑꯗꯨꯗ ꯑꯩꯈꯣꯏ ꯐꯪꯁꯟꯗ ꯄ꯭ꯔꯦꯁꯥꯏꯗ ꯇꯧꯈꯤꯕ ꯋꯥꯏ ꯌꯥꯏꯃ ꯁꯤꯡ, ꯑꯩꯈꯣꯏꯒꯤ ꯃꯇꯝꯗꯨꯒꯤ ꯑꯥꯔꯠꯁ ꯑꯦꯟ ꯀꯜꯆꯔ ꯃꯤꯅꯤꯁꯇꯔ, ꯃꯣꯏꯅ ꯈꯨꯠꯊꯦꯡꯅꯅ ꯋꯥꯔꯤ ꯁꯥꯕꯗ ꯑꯩꯈꯣꯏ ꯃꯉꯣꯟꯗ ꯃꯇꯝ ꯑꯗꯨꯒꯤ ꯒꯕꯔꯅꯔꯁꯤ ꯀꯩꯅꯣꯅꯤ, ꯚꯤ.ꯀꯦ. ꯅꯦꯍꯔꯨꯅꯤ, ꯑꯗꯨꯒ ꯆꯤꯐ ꯁꯦꯀ꯭ꯔꯦꯇꯔꯤꯅ ꯀ꯭ꯔꯤꯁꯅ ꯔꯥꯇꯤꯅꯤ, ꯑꯗꯨꯒ ꯃꯇꯝ ꯑꯗꯨꯒꯤ ꯗꯤꯖꯤꯄꯤ, ꯗꯤꯖꯤꯄꯤ ꯅꯠꯇꯦ, ꯑꯥꯏꯖꯤꯄꯤ, ꯃꯅꯤꯄꯨꯔꯁꯤ ꯃꯇꯝꯗꯨꯗ IGP, inspector general of police ꯑꯃꯅ ꯑꯗꯨꯒꯤ ꯄꯨꯔꯝꯃꯤ꯫ ꯃꯗꯨꯒꯤ ꯑꯥꯏꯖꯤꯄꯤꯗꯨꯅ ꯃꯗꯅ ꯒꯣꯄꯥꯜꯅꯤ꯫ ꯑꯗꯨꯒ ꯗꯤꯄꯨꯇꯤ ꯀꯃꯤꯁꯅꯔ ꯃꯇꯝꯗꯨꯗ ꯑꯩꯈꯣꯏꯒꯤ ꯍꯦꯂꯨꯝ ꯆꯧꯙꯨꯔꯤꯅꯤ꯫ ꯍꯥꯏꯔꯤꯕ ꯑꯩꯈꯣꯏꯒꯤ ꯐꯪꯁꯟ ꯑꯁꯤ ꯇꯧꯅꯕ ꯍꯣꯠꯅꯔꯛꯄꯗ ꯚꯥꯔꯠꯀꯤ ꯍꯣꯝ ꯃꯤꯅꯤꯁꯇ꯭ꯔꯤꯗꯒꯤ ꯗꯤꯖꯤ ꯑꯃꯁꯨꯡ ꯆꯤꯐ ꯁꯦꯀ꯭ꯔꯦꯇꯔꯤꯅ ꯑꯩꯈꯣꯏꯒꯤ ꯃꯁꯤ ꯇꯧꯒꯅꯨ ꯍꯥꯏꯕꯗ ꯌꯥꯗꯗꯅ ꯑꯩꯈꯣꯏꯒꯤ ꯇꯦꯂꯤꯒ꯭ꯔꯥꯝ ꯊꯥꯔꯛꯄꯗꯨꯗ ꯃꯌꯥꯝꯅ ꯍꯥꯏꯅꯔꯤꯕ ꯑꯩꯈꯣꯏꯒꯤ ꯑꯣꯖꯥ ꯌꯥꯏꯃꯅ ꯇꯦꯂꯤꯒ꯭ꯔꯥꯝꯗꯨ ꯄꯨ ꯂꯥꯛꯑꯒ, ꯇꯦꯂꯤꯒ꯭ꯔꯥꯝꯗꯨ ꯃꯣꯏꯅ ꯗꯤꯖꯤꯒ ꯆꯤꯐ ꯁꯦꯀ꯭ꯔꯦꯇꯔꯤꯅ ꯄꯤꯕ ꯀꯥꯟꯗ ꯌꯥꯏꯃꯅ ꯑꯂꯤꯃꯨꯗꯤꯟꯗ ꯄꯥꯍꯜꯂꯒ, ꯑꯗꯒꯤ ꯑꯂꯤꯃꯨꯗꯤꯟ ꯑꯃꯗꯨ ꯑꯩꯈꯣꯏꯒꯤ ꯃꯨꯟꯅ ꯌꯦꯡꯉꯒ, ꯁꯨꯔꯨ ꯅꯩꯁꯜꯂꯒ ꯑꯥꯗ ꯁ꯭ꯇꯦꯗ ꯊꯥꯗꯈꯤ ꯍꯥꯏꯗꯅ, ꯑꯗꯨꯃꯥꯏꯅ ꯃꯣꯏꯅ ꯑꯊꯤꯡꯕꯗꯨ ꯅꯝꯊꯦꯛꯇꯅ ꯆꯠꯅꯕ ꯍꯣꯠꯅꯔꯛꯑꯦ꯫ ꯃꯗꯨꯗ ꯑꯩꯈꯣꯏꯒꯤ ꯗꯤꯖꯤꯒ ꯆꯤꯐ ꯁꯦꯀ꯭ꯔꯦꯇꯔꯤꯒꯅ ꯍꯥꯏꯌꯦ ꯑꯂꯤꯃꯨꯗꯤꯟꯗ, "ꯁꯥꯔ, ꯌꯥꯔꯒꯗꯤ ꯆꯠꯄꯤꯗꯕꯅ ꯐꯩ, ꯃꯔꯝꯗꯤ ꯃꯁꯤꯗꯤ ꯃꯣꯡꯐꯝꯅꯤ꯫ ꯃꯣꯡꯐꯝꯗ ꯁꯔꯀꯥꯔ ꯑꯅꯧꯕ ꯂꯥꯛꯄꯗ ꯃꯣꯡꯐꯝꯗ ꯆꯤꯐ ꯃꯤꯅꯤꯁꯇꯔꯅ ꯂꯩꯕꯥꯛꯀꯤ ꯃꯀꯣꯛꯅ ꯆꯠꯄ ꯍꯥꯏꯁꯤ ꯑꯣꯃꯪꯒꯣꯅꯤ" ꯍꯥꯏꯗꯅ ꯍꯥꯏ꯫ ꯑꯗ ꯑꯂꯤꯃꯨꯗꯤꯟ ꯁꯥꯍꯦꯕꯅ, ꯑꯂꯤꯃꯨꯗꯤꯟꯅ ꯍꯥꯏ, "ꯑꯩꯒꯤ ꯏꯄꯥ ꯏꯃꯥ ꯑꯍꯜ ꯂꯃꯟꯒꯤ ꯃꯣꯡꯐꯝꯗ ꯆꯠꯄ ꯍꯥꯏꯕꯁꯤꯗꯤ ꯃꯗꯨꯗꯤ ꯑꯣꯃꯪꯒꯣꯜ ꯅꯠꯇꯦ, ꯄꯨꯏꯅꯅꯤ꯫ ꯑꯩꯒꯤ ꯏꯄꯥ ꯏꯃꯥ ꯂꯩꯕꯥꯛꯀꯤ ꯃꯄꯤ ꯃꯄꯥ ꯑꯊꯧꯕꯁꯤꯡꯒꯤ ꯃꯣꯡꯐꯝꯗ ꯆꯠꯄ ꯍꯥꯏꯕꯁꯦ ꯃꯁꯤꯗꯤ ꯑꯣꯃꯪꯒꯣꯜ ꯅꯠꯇꯦ, ꯃꯗꯨꯗꯤ ꯄꯨꯏꯅꯅꯤ, ꯁꯔꯒ ꯀꯥꯒꯗꯕꯅꯤ" ꯍꯥꯏꯗꯅ ꯑꯗꯨꯃꯥꯏꯅ ꯍꯥꯏꯗꯅ ꯅꯝꯗꯅ ꯍꯥꯏꯔꯤꯕ ꯐꯪꯁꯟ ꯑꯁꯤ ꯍꯥꯏꯔꯤꯕ 1972ꯗ ꯏꯍꯥꯟ ꯍꯥꯟꯅ ꯇꯧꯈꯤ꯫ ꯑꯗꯨ ꯑꯣꯏꯔꯒꯗꯤ ꯑꯩꯈꯣꯏꯅ ꯈꯟꯕ ꯌꯥꯏ ꯃꯗꯨꯗꯤ 1891ꯗ ꯑꯩꯈꯣꯏꯒꯤ ꯑꯊꯧꯕ ꯏꯄꯥ ꯏꯄꯨ ꯃꯌꯥꯝ ꯁꯤꯈ꯭ꯔꯀꯥꯟꯗ ꯑꯩꯈꯣꯏꯒꯤꯗꯃꯛꯇ ꯃꯊ꯭ꯋꯥꯏ ꯀꯠꯆꯕ ꯑꯊꯧꯕꯁꯤꯡꯒꯤꯗꯃꯛꯇ ꯂꯩꯍꯧꯔꯤꯕ ꯃꯆꯥ ꯑꯩꯈꯣꯏꯅ ꯀꯞꯆꯕ ꯉꯝꯗꯕ, ꯋꯥ ꯍꯥꯏꯕ ꯉꯝꯖꯗꯕ, ꯃꯄꯤ ꯇꯥꯕ ꯉꯝꯖꯗꯕꯒꯤ ꯃꯔꯩꯄꯥꯛ ꯃꯔꯝꯗꯝ ꯅꯨꯡꯁꯤꯕꯒꯤ ꯆꯥꯎꯔꯕ, ꯑꯆꯧꯕ ꯄꯦꯇ꯭ꯔꯣꯇꯤꯖꯝꯒꯤ ꯑꯆꯧꯕ ꯏꯅꯣꯠꯇꯣ, ꯃꯗꯨ ꯃꯇꯝ ꯁꯥꯡꯅ ꯀꯨꯏꯅ ꯂꯤꯗꯨꯅ ꯊꯝꯕꯗꯣ ꯃꯣꯍꯝꯃꯗ ꯑꯂꯤꯃꯨꯗꯤꯟ ꯑꯃꯁꯨꯡ ꯁ꯭ꯔꯤ ꯋꯥꯏ ꯌꯥꯏꯃ ꯑꯅꯤꯅ ꯃꯗꯨꯒꯤ ꯄꯜꯗꯣ ꯌꯩꯈꯥꯏꯔꯒ ꯉꯁꯤꯗꯤ ꯃꯅꯤꯄꯨꯔꯒꯤ ꯄ꯭ꯔꯖꯥ ꯄꯨꯝꯅꯃꯛꯇ, ꯚꯥꯔꯠ ꯕꯔꯁꯒꯤ ꯃꯐꯝꯗ ꯂꯩꯕ ꯃꯌꯥꯝ ꯄꯨꯝꯅꯃꯛꯇ ꯃꯥꯂꯦꯝꯒꯤ ꯏꯇꯤꯍꯥꯁꯇ ꯃꯔꯩꯕꯥꯛ ꯃꯔꯝꯗꯝ ꯅꯨꯡꯁꯤꯕ ꯃꯌꯥꯝ ꯑꯗꯨꯒꯤ ꯄꯦꯇ꯭ꯔꯣꯇꯤꯖꯝꯒꯤ ꯏꯆꯦꯜ ꯑꯗꯣ ꯃꯅꯤꯡ ꯇꯝꯅ ꯃꯀꯥ ꯐꯅ ꯆꯦꯜꯍꯜꯂꯤꯕꯁꯤꯅꯤ꯫ ꯃꯗꯨꯒꯤ ꯊꯧꯔꯝꯗꯣ ꯃꯗꯨ ꯑꯩꯈꯣꯏ ꯃꯐꯝ ꯑꯁꯤꯗ ꯃꯣꯍꯝꯃꯗ ꯑꯂꯤꯃꯨꯗꯤꯟꯅ ꯌꯥꯝꯅ ꯄꯥꯝꯅ ꯃꯊ꯭ꯋꯥꯏ ꯌꯥꯎꯅ ꯅꯨꯄꯥ ꯊꯣꯛꯅ ꯇꯧꯔꯝꯕꯗꯣ, ꯃꯗꯨ ꯃꯅꯤꯄꯨꯔ ꯁꯔꯀꯥꯔꯅ ꯃꯅꯤꯄꯨꯔꯒꯤ ꯇꯣꯉꯥꯟ ꯇꯣꯉꯥꯟꯕ ꯃꯐꯝꯗ, ꯚꯥꯔꯠ ꯕꯔꯁꯒꯤ ꯇꯣꯉꯥꯟ ꯇꯣꯉꯥꯟꯕ ꯃꯐꯝꯗ, ꯂꯣꯏꯅ ꯂꯣꯏꯅꯅ ꯃꯥꯂꯦꯝꯒꯤ ꯇꯣꯉꯥꯟ ꯇꯣꯉꯥꯟꯕ ꯃꯐꯝꯗ ꯏꯔꯥꯠꯂꯒꯁꯨ, ꯃꯐꯝ ꯑꯁꯤꯗ ꯃꯍꯥꯛꯄꯨ ꯅꯨꯡꯁꯤꯕ, ꯃꯍꯥꯛꯀꯤ ꯈꯣꯏꯔꯤ ꯅꯥꯎꯐꯝ ꯇꯥꯈꯤꯕ, ꯃꯍꯥꯛꯀꯤ ꯑꯔꯣꯏꯕ ꯌꯥꯏꯕꯤ ꯇꯥꯟꯈꯤꯕ ꯃꯐꯝꯗ ꯃꯍꯥꯛꯀꯤ ꯃꯁꯨ ꯃꯆꯥꯁꯤꯡꯅ, ꯃꯍꯥꯛꯄꯨ ꯅꯨꯡꯁꯤꯖꯕ ꯀꯥꯡꯕꯨꯅ, ꯃꯍꯥꯛꯄꯨ ꯄꯥꯝꯖꯕ ꯀꯥꯡꯕꯨꯅ ꯊꯧꯔꯝ ꯑꯁꯦ ꯑꯩꯈꯣꯏ ꯄꯥꯡꯊꯣꯛꯂꯤꯕꯅꯤ꯫ ꯑꯩꯈꯣꯏ ꯊꯧꯔꯝ ꯑꯁꯤ ꯄꯥꯡꯊꯣꯛꯅꯕꯒꯤ ꯏꯍꯥꯟ ꯍꯥꯟꯕ ꯃꯁꯤꯅ, ꯉꯁꯤꯒꯤꯁꯤꯅ, ꯉꯁꯥꯏ ꯁꯤꯗꯩꯗ ꯏꯔꯤꯕ ꯑꯩꯈꯣꯏꯒꯤ ꯄꯦꯇ꯭ꯔꯤꯑꯣꯇꯤꯛ ꯗꯦ 2026 ꯑꯃꯁꯨꯡ ꯃꯁꯤꯕꯨ ꯅꯧꯅ ꯏꯅꯣꯠ ꯍꯥꯞꯄꯤꯕ, ꯄꯦꯇ꯭ꯔꯤꯑꯣꯇꯤꯖꯝꯒꯤ ꯑꯅꯧꯕ ꯏꯅꯣꯠ, ꯑꯅꯧꯕ ꯊꯋꯥꯏ ꯄꯤꯔꯤꯕ ꯑꯗꯨꯒꯨꯝꯕ ꯐꯪꯁꯟ ꯑꯃ ꯍꯥꯏꯅ ꯁꯤ ꯊꯥꯔꯤꯁꯦ꯫